ꯍꯦꯜꯂꯣ ꯃꯌꯥꯝ, ꯑꯩ ꯍꯧꯖꯤꯛ ꯂꯣꯏꯁꯜꯂ ꯂꯣꯏꯔꯦ꯫ ꯑꯩꯈꯣꯏꯅꯦ ꯉꯁꯤ IAF ꯍꯥꯏꯗꯤ ꯏꯟꯗꯤꯌꯟ ꯑꯦꯌꯔ ꯐꯣꯔꯁꯀꯤꯅꯦ ꯉꯁꯤ 93rd ꯁꯨꯕ ꯑꯦꯅꯤꯚꯔꯁꯔꯤ ꯑꯣꯏꯗꯣꯏꯅꯤ꯫ ꯅꯍꯥꯟꯈꯩꯗꯤ ꯉꯔꯥꯡ ꯁꯨꯝ ꯇꯧꯅꯩ ꯍꯥꯏꯗꯤ 8ꯇ, ꯉꯁꯤ 9ꯁꯤꯒꯅꯦ ꯀꯩꯅꯣ ꯗꯦꯠ 9ꯁꯦ 93rd anniversary ꯇꯥꯏꯌꯦꯕ ꯑꯦꯌꯔ ꯐꯣꯔꯁꯀꯤ꯫ ꯑꯗꯨꯒ ꯕ꯭ꯔꯍ꯭ꯃꯄꯨꯇ꯭ꯔ ꯃꯊꯛꯇ ꯐ꯭ꯂꯥꯏꯠ ꯂꯣꯏꯅꯃꯛꯅ ꯀꯩꯅꯣ ꯇꯧꯗꯣꯏꯕ, ꯃꯣꯏꯒꯤ ꯁꯣ ꯑꯃ ꯌꯦꯡꯍꯟꯒꯅꯤ꯫ ꯄ꯭ꯂꯁ ꯅꯪꯒꯤ ꯀꯩꯅꯣ ꯖꯨꯕꯤꯟ ꯒꯥꯔꯒ ꯑꯩꯈꯣꯏ ꯐꯦꯃꯁ ꯀꯩꯅꯣꯗꯣ ꯁꯤꯡꯒꯔꯗꯣ, ꯑꯗꯨꯗꯣꯒꯤ ꯀꯔꯤ ꯍꯥꯏꯇꯥꯔꯦ ꯁ꯭ꯔꯙꯥꯟꯖꯂꯤ ꯄꯤꯕꯒꯤ ꯇꯥꯏꯞꯇ ꯑꯦꯌꯔ ꯐꯣꯔꯁꯇ ꯂꯩ ꯆꯥꯏꯊꯔꯛꯀꯅꯤ ꯍꯥꯏ꯫ ꯑꯗꯨꯕꯨ ꯌꯦꯡꯃꯤꯟꯅꯔꯁꯤ ꯃꯌꯥꯝ, ꯌꯦꯡꯒꯦ ꯀꯃꯥꯏ ꯀꯃꯥꯏ ꯇꯧꯔꯤ ꯍꯥꯏꯅꯀꯣ꯫ ꯑꯩꯗꯤ ꯄꯨꯔꯥ ꯔꯦꯗꯤ ꯑꯣꯏꯔꯦ ꯆꯠꯅꯕꯒꯤ꯫ ꯇ꯭ꯔꯥꯐꯤꯛ ꯖꯥꯝꯗꯤ ꯌꯥꯝꯅ ꯂꯩ, ꯌꯥꯝꯅ ꯂꯩ ꯃꯌꯥꯝ꯫ ꯑꯗꯨꯝ ꯂꯝꯕꯤꯁꯦ ꯀꯩ ꯍꯥꯏꯅꯤ, ꯒꯥꯔꯤꯁꯨ ꯋꯥꯏ, ꯂꯣꯏ ꯔꯣꯗꯁꯤꯡꯁꯦ ꯂꯝꯕꯤꯁꯤꯡꯁꯦ ꯂꯣꯏ ꯗꯥꯏꯚꯔꯠ ꯇꯧꯈ꯭ꯔꯦꯕ ꯑꯇꯣꯞ ꯑꯇꯣꯞꯄ ꯃꯐꯝꯗ꯫ ꯍꯥꯏꯗꯤ ꯅꯍꯥꯟꯈꯩ ꯆꯠꯄ ꯂꯝꯕꯤꯗ ꯑꯣꯏꯔꯗꯤ ꯀꯣꯏꯅ ꯑꯃꯨꯛ ꯊꯥꯔꯤꯕ, ꯑꯁꯣꯝ ꯆꯠꯂꯣꯏꯅ ꯃꯥꯏꯀꯩ ꯃꯔꯤꯃꯛꯇꯒꯤꯅꯦ ꯂꯣꯏꯅ ꯇ꯭ꯔꯥꯐꯤꯛ ꯖꯥꯝ ꯉꯥꯛꯇ ꯑꯣꯏꯌꯦꯕ꯫ ꯁꯥꯡ ꯁꯥꯡꯅ ꯃꯤꯁꯤꯡꯁꯦ ꯃꯌꯥꯝ ꯑꯃ ꯂꯩ, ꯌꯥꯝ ꯋꯥꯔꯦ ꯁꯤꯗ꯫ ꯇ꯭ꯔꯥꯐꯤꯛ ꯌꯥꯝ ꯖꯥꯝ ꯑꯣꯏ, ꯑꯗꯨꯅ ꯑꯩꯈꯣꯏ ꯃꯈꯣꯡꯅ ꯁꯨꯝ ꯆꯠꯂꯅꯤ꯫ ꯁꯤ ꯌꯦꯡꯉꯨ, ꯍꯧꯖꯤꯛ ꯒꯥꯔꯤ ꯊꯣꯛꯏ꯫ ꯃꯌꯥꯝ, ꯉꯁꯤ 9 ꯅꯣꯕꯦꯝꯕꯔꯁꯦ ꯌꯥꯝꯅ ꯅꯨꯡꯉꯥꯏꯔꯦ, ꯁꯟꯗꯦꯁꯨ ꯑꯣꯏꯈ꯭ꯔꯦ꯫ ꯑꯗꯣ ꯐꯥꯏꯇꯔ ꯖꯦꯠꯁ, ꯆꯣꯄꯔꯁ ꯂꯣꯏ ꯒꯨꯋꯥꯍꯥꯇꯤꯗ ꯂꯥꯛꯑꯦ, ꯑꯦꯌꯔ ꯐꯣꯔꯁ ꯗꯦ ꯁꯦꯂꯦꯕ꯭ꯔꯦꯁꯟꯁ ꯇꯧꯈ꯭ꯔꯦ꯫ ꯑꯗꯨ ꯌꯥꯝ ꯅꯨꯡꯉꯥꯏꯔꯦ꯫ ꯑꯦꯔꯤꯌꯦꯜ ꯊ꯭ꯔꯤꯜꯁ ꯍꯥꯏꯗꯣ ꯑꯦꯛꯗꯝ ꯃꯊꯪ ꯃꯊꯪꯗ ꯂꯣꯏ ꯄꯨꯝꯅꯃꯛꯅꯦ ꯃꯊꯛꯇ ꯄꯥꯏꯈꯠꯇꯅ ꯃꯣꯏꯒꯤ ꯄꯔꯐꯣꯔꯃꯦꯟꯁꯁꯤꯡꯗꯣ ꯌꯥꯝꯅ ꯐꯖꯩꯌꯦ꯫ ꯑꯗꯨ ꯀꯩꯅꯣꯗꯨ, ꯃꯣꯏ ꯐꯥꯏꯇꯔ ꯑꯦꯌꯔꯀ꯭ꯔꯥꯐꯁꯦ ꯀꯩꯅꯣꯗ ꯁꯦꯚꯦꯟ ꯑꯦꯌꯔ ꯕꯦꯁꯦꯁ, ꯀꯩꯅꯣꯗꯩ ꯂꯥꯛꯏꯅꯦꯕ, ꯏꯁꯇꯔꯟ ꯏꯟꯗꯤꯌꯥꯒꯤꯗ ꯕꯥꯒꯗꯣꯒ꯭ꯔꯥ, ꯍꯁꯤꯃꯥꯔꯥ, ꯒꯨꯋꯥꯍꯥꯇꯤ, ꯇꯦꯖꯄꯨꯔ, ꯖꯣꯔꯍꯥꯠ, ꯆꯥꯕꯨꯋꯥ ꯑꯦꯟ ꯄꯅꯥꯒ꯭ꯔꯍꯥꯗꯩ ꯂꯥꯛꯄꯅꯦꯕ꯫ ꯑꯗꯨꯒ ꯐꯥꯔꯁ ꯇꯥꯏꯝ ꯒꯨꯋꯥꯍꯥꯇꯤꯒꯤ ꯁ꯭ꯀꯥꯏꯗ ꯍꯥꯏꯇꯥꯔꯦꯀꯣ, ꯑꯥꯀꯥꯁꯇ ꯄꯥꯏꯔꯤꯁꯦ ꯇꯦꯖꯁ, SKAT, ꯔꯥꯐꯦꯜ, ꯃꯣꯏꯁꯦ ꯂꯣꯏ ꯄꯨꯝꯅꯃꯛꯁꯦ ꯑꯍꯥꯟꯕ ꯄꯔꯐꯣꯔꯝ ꯇꯧꯕꯅꯤ, ꯍꯥꯏꯗꯤ ꯁꯤꯒ ꯄꯥꯏꯈꯠꯂꯛꯄꯅꯤ ꯒꯨꯋꯥꯍꯥꯇꯤꯗ꯫ ꯑꯗꯨꯒꯤ ꯌꯥꯝ ꯅꯨꯡꯉꯥꯏ ꯌꯦꯡꯕꯁꯨ꯫ ꯑꯩꯈꯣꯏ ꯌꯥꯝ ꯍꯔꯥꯎꯔꯦ ꯁꯤꯁꯤꯒ ꯌꯦꯡꯕꯗꯣ, ꯆꯠꯄꯗꯣ ꯋꯥꯗꯤ꯫ ꯑꯗꯣ ꯚꯤꯗꯤꯑꯣꯁꯦ ꯌꯦꯡꯉꯦ, ꯑꯗꯣ ꯑꯃꯨꯛ ꯊꯥꯒꯠꯈꯤꯕꯗꯒꯤ ꯌꯦꯡꯕꯗ ꯑꯥꯀꯥꯁꯇ ꯁꯨꯝꯗ ꯚꯤꯗꯤꯑꯣꯁꯦ ꯅꯨꯡꯁꯥꯒ ꯁꯥꯕꯅꯦ, ꯑꯦꯛꯗꯝ ꯅꯝꯕꯗꯅꯦ ꯈꯥꯏꯕ ꯑꯃ ꯎꯗ꯭ꯔꯦꯕ꯫ ꯑꯉꯥꯡꯕ ꯃꯆꯨꯒꯤꯁꯨ ꯔꯦꯁꯇꯣ ꯌꯥꯝ ꯐꯖ ꯆꯠꯈꯤꯕꯅꯦꯕ ꯃꯌꯥꯝꯗꯣ꯫ ꯁꯤ ꯁꯨꯝ ꯌꯦꯡꯉꯤꯕ꯫ ꯑꯗꯣ ꯀꯗꯣꯝꯗ ꯃꯈꯣꯟꯗꯤ ꯁꯣꯝꯗ ꯂꯥꯛꯑꯦ, ꯁꯣꯝꯗ ꯆꯠꯈ꯭ꯔꯦ ꯍꯥꯏꯅ ꯑꯃꯨꯛ ꯌꯦꯡꯉꯤꯅꯦ ꯎ ꯄꯥꯝꯕꯤꯒꯤ ꯃꯊꯛꯇꯒꯤ꯫ ꯐꯖꯗ꯭ꯔꯥ ꯌꯦꯡꯉꯨꯁꯦ ꯃꯌꯥꯝ꯫ ꯑꯗꯨꯅꯤ ꯑꯩꯅ ꯁꯨꯝ ꯁꯤꯌꯔ ꯇꯧꯅꯤꯡꯅ ꯇꯧꯔꯛꯄꯅꯤ꯫ ꯑꯗꯣ ꯃꯤꯁꯨ ꯌꯥꯝꯅ ꯇꯤꯜꯂꯤ꯫ ꯃꯣꯏꯒꯤ ꯘꯥꯠ ꯄꯨꯝꯅꯃꯛꯇ ꯍꯥꯏꯁꯦ ꯇꯧꯔꯤꯁꯤꯅ ꯂꯥꯆꯤꯠ ꯘꯥꯠ ꯀꯧꯔꯤꯑꯕ꯫ ꯂꯥꯆꯤꯠ ꯕꯣꯔꯐꯨꯀꯣꯟ ꯍꯥꯏꯗꯣ ꯐ꯭ꯔꯤꯗꯝ ꯐꯥꯏꯇꯔꯅꯤ, ꯃꯥꯒꯤ ꯀꯩ ꯍꯥꯏꯇꯥꯔꯦ, ꯁ꯭ꯇꯦꯆꯨ ꯑꯃ ꯂꯩꯌꯦꯕ꯫ ꯑꯗꯨꯒꯤ ꯃꯐꯝꯗꯒꯤꯅꯤ ꯂꯣꯏ ꯄꯨꯝꯅꯃꯛ ꯑꯣꯔꯒꯅꯥꯏꯖ꯫ ꯌꯦꯡꯉꯨ, ꯌꯦꯡꯉꯨꯁꯦ ꯃꯌꯥꯝ ꯄꯥꯏꯈꯠꯂꯛꯏꯁꯦ ꯌꯦꯡꯉꯨ, ꯑꯁꯣꯝꯗꯒꯤ ꯊꯥꯔꯛꯄꯗ ꯃꯈꯣꯟꯗꯤ ꯌꯥꯝ ꯀꯟꯅ ꯂꯥꯛꯑꯦꯕ꯫ ꯑꯗꯣ ꯑꯩꯅ ꯃ꯭ꯌꯨꯠꯇ ꯊꯝꯈꯤꯕꯅꯤ, ꯑꯗꯨꯅ ꯚꯣꯏꯁ ꯑꯣꯚꯔ ꯇꯧꯔꯛꯏꯅꯤ꯫ ꯑꯗꯣ ꯃꯤꯒꯤ ꯃꯤ ꯉꯥꯛꯇꯅꯤꯁꯦ, ꯖꯒꯥ ꯖꯒꯥꯗ ꯑꯩꯈꯣꯏꯒꯤ ꯄꯥꯟ ꯕꯖꯥꯔ ꯍꯥꯏꯕ ꯃꯐꯝꯗꯨꯒꯤꯁꯨ ꯌꯦꯡꯉꯦ, ꯁꯨꯛꯂꯦꯁꯣꯔ ꯘꯥꯠꯇꯒꯤ ꯑꯃꯨꯛ ꯌꯦꯡꯉꯦ, ꯁꯨꯃꯥꯏ ꯄꯔꯦꯡ ꯁꯥꯅ ꯃꯣꯏ ꯀꯩꯗꯧꯔꯤ, ꯎꯜꯇꯥ ꯃꯣꯏ ꯀꯩ ꯍꯥꯏꯗꯤ ꯑꯪꯀ ꯄꯥꯔꯛ ꯆꯪꯐꯝ ꯂꯩꯗꯨꯒꯤ ꯂꯣꯏ ꯊꯤꯡꯅ ꯊꯝꯃꯦ꯫ ꯃꯤꯁꯦ ꯌꯥꯝꯃꯟꯈꯤꯅ ꯇꯤꯀꯦꯠ ꯂꯧꯔꯒ ꯑꯃꯨꯛ ꯁꯥꯏꯠꯇꯒꯤ ꯂꯣꯏ ꯆꯠꯅꯔꯤꯅꯦꯕ꯫ ꯑꯗꯣꯝ ꯁꯥꯏꯠꯇ ꯍꯥꯏꯗꯤ ꯍꯦꯛ ꯕ꯭ꯔꯍ꯭ꯃꯄꯨꯇ꯭ꯔꯒꯤ ꯃꯄꯥꯟꯐꯥꯎ ꯌꯦꯡꯅꯕꯒꯤ꯫ ꯑꯗꯣ ꯁꯨꯛꯂꯦꯁꯣꯔ ꯘꯥꯠꯇꯒꯤ ꯆꯠꯈ꯭ꯔꯒꯁꯨ ꯁꯨꯝ ꯐꯪꯉꯤ ꯎꯕ꯫ ꯑꯗꯣ ꯂꯥꯆꯤꯠ ꯃꯅꯤ ꯘꯥꯠ ꯍꯥꯏꯗꯣ, ꯑꯗꯨꯒꯗꯤ ꯌꯥꯝ ꯍꯦꯟꯖꯟꯅ ꯃꯤ ꯇꯤꯜꯂꯤ, ꯑꯗꯨꯒꯗꯤ ꯃꯤꯒꯤ ꯃꯇꯨꯡꯗ ꯂꯦꯞꯄ ꯇꯥꯏ ꯍꯥꯏꯕ꯫ ꯂꯣꯏ ꯃꯤ ꯃꯀꯣꯛ ꯉꯥꯛꯇꯅꯤ ꯎꯔꯤꯁꯦ꯫ ꯑꯗꯨꯅ ꯁꯨꯛꯂꯦꯁꯣꯔ ꯘꯥꯠꯇꯒꯤꯅ ꯂꯥꯆꯤꯠ ꯘꯥꯠ ꯐꯥꯎ ꯃꯤꯒꯤ ꯃꯤ ꯃꯀꯣꯛ ꯉꯥꯛꯇꯅꯤ꯫ ꯑꯩꯈꯣꯏꯁꯨ ꯁꯨꯝ ꯂꯦꯞꯄꯒ ꯀꯩꯅꯣꯗ, ꯑꯥꯀꯥꯁꯇ ꯌꯦꯡꯉꯦ, ꯑꯗꯨꯗꯒꯤ ꯅꯝꯃꯦ꯫ ꯑꯗꯨ ꯃꯤ ꯃꯌꯥꯝꯁꯤꯁꯨ ꯑꯩꯅ ꯅꯝꯃꯤꯅꯤ, ꯌꯦꯡꯍꯜꯂꯤꯅꯤ ꯃꯌꯥꯝꯗ꯫ ꯂꯣꯏ ꯃꯊꯛꯇ, ꯂꯣꯏ ꯑꯦꯇꯦꯟꯁꯟ ꯂꯣꯏ ꯃꯊꯛꯇ ꯉꯥꯛꯇꯅꯤ꯫ ꯁꯤ ꯌꯦꯡꯉꯨ, ꯀꯌꯥ ꯌꯥꯝꯃꯤ ꯌꯦꯡꯉꯨ ꯃꯤꯁꯤꯡꯁꯦ꯫ ꯆꯠꯐꯝꯒ ꯂꯩꯇꯦ, ꯃꯤ ꯉꯥꯛꯇ, ꯃꯤ ꯉꯥꯛꯇ꯫ ꯑꯁ, ꯑꯁꯤ ꯌꯦꯡꯕꯒꯤꯗꯃꯛꯇ ꯑꯣꯜ ꯑꯁꯥꯝ, ꯑꯣꯜ ꯅꯣꯔꯠ ꯏꯁꯇꯒꯤꯁꯨ ꯃꯤ ꯂꯥꯛꯏꯅꯤꯁꯦ꯫ ꯑꯁꯤ ꯘꯥꯠ ꯘꯥꯠꯇꯅꯦ ꯁꯨꯃꯥꯏꯅ ꯃꯤ ꯄꯩꯌꯦꯕ꯫ ꯈꯔꯗꯤ ꯇ꯭ꯔꯥꯐꯤꯛ ꯖꯥꯝꯗ ꯁꯨꯝ ꯃꯥꯅꯦ ꯄꯟꯅ ꯂꯩꯔꯦ, ꯑꯗꯨꯒꯩ ꯑꯗꯨꯝ ꯃꯣꯏ ꯌꯦꯡꯉꯦꯕ꯫ ꯒꯥꯔꯤ, ꯅꯪ ꯒꯥꯔꯤ ꯔꯤꯖꯥꯕ ꯇꯧ ꯆꯠꯄ, ꯃꯁꯥꯒꯤ ꯒꯥꯔꯤ, ꯖꯍꯥ ꯑꯦꯅꯤ ꯒꯥꯔꯤ ꯑꯝꯇ ꯆꯠꯄ ꯐꯪꯗ꯭ꯔꯦ, ꯂꯦꯞꯅꯦꯕ ꯂꯩ꯫ ꯑꯃꯈꯛ ꯂꯝꯕꯤꯗꯩ ꯆꯠꯂꯒ ꯐꯒꯗ꯭ꯔꯥ ꯈꯜꯂꯤ, ꯂꯣꯏꯅ ꯁꯥꯏꯠꯇꯒꯤ ꯀꯩꯅꯣ ꯉꯥꯛꯇ ꯑꯣꯏꯔꯝꯃꯤ ꯍꯥꯏꯕ, ꯃꯤ ꯚꯤꯔ ꯉꯥꯛꯇ ꯂꯩꯌꯦꯕ꯫ ꯂꯝꯕꯤꯁꯦ ꯇ꯭ꯔꯥꯐꯤꯛ ꯖꯥꯝ ꯑꯣꯏ꯫ ꯑꯗꯨꯅꯤ, ꯑꯁꯤꯅ ꯄꯨꯡ 12ꯇꯒꯤꯅ 2 PM ꯐꯥꯎꯇꯅꯤ꯫ ꯁꯤꯁꯨ, ꯑꯗꯨꯅ ꯌꯦꯡꯕ, ꯁꯤꯁꯨ ꯔꯦꯗ ꯀꯂꯔꯅꯦꯕ ꯁꯤ ꯎꯔꯤꯁꯦ, ꯄꯥꯏꯈꯠꯈ꯭ꯔꯤꯁꯦ, ꯋꯥꯏꯠ ꯅꯠꯇꯦꯕ꯫ ꯑꯗꯨꯗꯨ ꯃꯥꯔꯀ꯭ꯌꯨꯔꯤꯁ ꯅꯨꯃꯤꯠꯀꯤ ꯃꯉꯥꯜꯁꯤꯅꯅꯦ ꯄꯨꯔꯥ ꯀꯩ ꯍꯥꯏꯇꯥꯔꯦ, ꯕ꯭ꯂꯔ ꯆꯠꯄ ꯇꯥꯏꯞꯇ ꯑꯣꯏꯈ꯭ꯔꯦ꯫ ꯆꯞ ꯃꯥꯟꯅꯔꯦ ꯑꯩꯈꯣꯏ ꯑꯥꯀꯥꯁꯀꯤ ꯃꯆꯨꯁꯤ, ꯑꯇꯤꯌꯥꯒꯤ ꯃꯆꯨꯁꯤꯒ꯫ ꯑꯗꯨꯅ ꯃꯈꯨꯠꯁꯤꯁꯨ ꯌꯥꯝ ꯅꯤꯛꯑꯦ꯫ ꯃꯊꯛꯇ ꯀꯗꯣꯝꯗ ꯃꯈꯣꯟꯁꯤꯅ ꯃꯅꯤꯡꯂꯣꯝꯗꯩ ꯂꯥꯛꯏꯔꯥ, ꯁꯣꯝ ꯁꯥꯏꯠꯇꯩ ꯂꯥꯛꯏꯔꯥ ꯑꯗꯣ ꯈꯪꯍꯧꯗ꯭ꯔꯦꯕ꯫ ꯑꯗꯨꯒ ꯅꯝꯈꯤꯕꯅꯤ ꯑꯁꯦ, ꯌꯥꯝ ꯂꯦꯡꯉꯦ꯫ ꯁꯤꯅ ꯂꯣꯏꯁꯜꯂꯦ꯫ ꯑꯗꯨꯅꯤ ꯌꯦꯡꯉꯨ, ꯃꯤꯁꯤꯡꯁꯦ ꯌꯦꯡꯉꯨ, ꯀꯌꯥꯝ ꯌꯥꯝꯃꯤ ꯌꯦꯡꯉꯨ꯫ ꯂꯣꯏꯁꯜꯂꯦ ꯍꯥꯏꯗꯤ ꯄꯨꯡ 2 ꯐꯥꯎ ꯍꯥꯏꯔꯒꯁꯨꯅꯦ, ꯃꯣꯏ ꯄꯨꯡ 2ꯗꯩ ꯈꯤꯇꯪ ꯍꯦꯜꯂꯒ ꯐꯥꯎ ꯁꯨꯝ ꯃꯣꯏ ꯄꯔꯐꯣꯔꯃꯦꯟꯁꯇ ꯁꯨꯝ ꯇꯧꯔꯤ, ꯌꯦꯡꯍꯜꯂꯤꯑꯕ꯫ ꯑꯗꯨ ꯂꯦꯞꯄꯒ ꯁꯨꯝ ꯑꯩꯈꯣꯏ ꯂꯣꯏꯔ ꯃꯥꯜꯂꯦꯅ ꯈꯜꯂꯦ, ꯄꯨꯡ 2 ꯐꯥꯎꯇꯅꯤ ꯍꯥꯏꯅ꯫ ꯑꯗꯨ ꯅꯠꯇꯦ, ꯁꯨꯝ ꯄꯨꯡ 2ꯒ ꯃꯤꯅꯤꯠ 6 ꯐꯥꯎ, 10 ꯐꯥꯎꯇꯤ ꯁꯨꯝ ꯇꯧꯔꯤ꯫ ꯑꯗꯣ ꯁꯤꯁꯨ ꯂꯣꯏꯗꯨ ꯐ꯭ꯂꯥꯏꯠ, ꯄ꯭ꯂꯦꯟꯗꯨꯅ ꯄꯥꯏꯈ꯭ꯔꯒ ꯃꯥꯏ ꯃꯩꯈꯨ ꯍꯥꯏꯇꯥꯔꯦ, ꯑꯁꯤꯅꯤꯁꯨ꯫ ꯑꯁꯦ ꯑꯉꯥꯡꯕ ꯑꯃꯈꯛ ꯋꯥꯏꯠ ꯆꯠꯂꯤꯁꯦ, ꯔꯦꯗ ꯀꯂꯔꯅꯤ ꯎꯕꯗꯗꯤ꯫ ꯁꯤ ꯅꯤꯛꯏꯁꯦ ꯌꯦꯡꯉꯨ, ꯁꯤꯁꯦ꯫ ꯑꯗꯣ ꯁꯤꯅ ꯆꯨꯛꯂꯦꯁꯔꯒꯤ ꯘꯥꯠ ꯃꯊꯛꯇ ꯃꯤ ꯀꯌꯥꯝ ꯇꯤꯜꯂꯤ ꯌꯦꯡꯉꯨꯁꯦ꯫ ꯁꯤ ꯃꯈꯥꯁꯤꯗ ꯕ꯭ꯔꯍ꯭ꯃꯄꯨꯇ꯭ꯔ ꯎꯔꯦ, ꯎꯔꯕ ꯃꯌꯥꯝ? ꯁꯤꯅꯤ ꯕ꯭ꯔꯍ꯭ꯃꯄꯨꯇ꯭ꯔ ꯇꯨꯔꯦꯟꯗꯣ, ꯑꯗꯨꯒꯤ ꯀꯩꯅꯣꯗꯨꯒꯅꯤ, ꯃꯄꯥꯟꯗꯅꯤꯅꯦ꯫ ꯍꯧꯖꯤꯛꯇꯤ ꯂꯩꯉꯣꯏꯒꯤ ꯂꯩꯉꯣꯏ ꯉꯥꯛꯇ ꯂꯩ꯫ ꯑꯁꯤ ꯃꯊꯛꯇꯅ ꯁꯨꯃꯥꯏꯅ ꯔꯣꯗ ꯂꯣꯏ ꯈꯥꯖꯤꯟ ꯊꯝꯃꯤ, ꯃꯤ ꯇꯥꯈꯤꯗꯅꯕꯒꯤ ꯍꯥꯏꯅ꯫ ꯁꯦ ꯍꯥꯟꯅꯗꯒꯤ ꯁꯨꯝ ꯂꯩ꯫ ꯑꯗꯣ ꯁꯤ ꯑꯗꯨ ꯏꯁꯤꯡꯁꯦ ꯏꯅꯛ ꯅꯛꯅ ꯂꯩꯔꯦ, ꯕ꯭ꯔꯍ꯭ꯃꯄꯨꯇ꯭ꯔ꯫ ꯑꯗꯣ ꯁꯤ ꯑꯁꯤ ꯃꯅꯤꯡꯁꯤꯁꯨ ꯒ꯭ꯂꯦꯁꯤꯌꯔ ꯘꯥꯠꯀꯤ ꯁꯣꯝ ꯁꯥꯏꯠꯀꯤ ꯃꯅꯤꯡꯅꯤ, ꯄꯨꯡ 12ꯗꯒꯤ ꯄꯨꯡ 2 ꯐꯥꯎ ꯅꯨꯡꯁꯥꯗꯤ ꯂꯣꯏꯔꯦ, ꯃꯩꯅꯤ ꯄꯨꯔꯥ꯫ ꯃꯤ ꯂꯥꯛꯅꯔꯤ꯫ ꯁꯤ ꯌꯦꯡꯉꯨꯁꯦ, ꯀꯌꯥꯝ ꯆꯥꯎꯅ ꯃꯤ ꯃꯀꯣꯛ ꯉꯥꯛꯇꯅꯤ ꯀꯨꯝꯊꯔꯛꯄꯗ꯫ ꯃꯤ ꯑꯃ ꯑꯃꯒ ꯅꯦꯠꯅꯗꯣꯔꯦ, ꯃꯤ ꯃꯀꯣꯛ ꯉꯥꯛꯇ꯫ ꯒꯂꯤ ꯒꯂꯤ ꯁꯨꯃꯥꯏꯅ ꯂꯩꯕ ꯂꯝꯕꯤꯁꯦ꯫ ꯑꯁꯣꯝ ꯁꯥꯏꯠꯇꯩꯁꯨ ꯑꯃꯨꯛ ꯊꯣꯛꯂꯛꯑꯦ, ꯁꯣꯝꯗꯩꯁꯨ ꯈꯔꯅ ꯃꯊꯛꯀꯤ ꯐꯨꯠꯄꯥꯠꯇ ꯑꯃꯨꯛ ꯆꯠꯂꯦ, ꯃꯦꯟ ꯔꯣꯗꯇꯒꯤ ꯑꯃꯨꯛ꯫ ꯃꯥꯅꯦ, ꯒꯥꯔꯤꯕꯨꯗꯤ ꯃꯤꯅ ꯌꯥꯝꯃꯦ, ꯃꯤ ꯈꯔ ꯂꯣꯏ ꯈꯥꯏꯕꯣꯛ ꯃꯈꯣꯡꯅ꯫ ꯑꯩꯈꯣꯏꯁꯨ ꯁꯤꯒꯤ ꯄꯥꯔꯠꯁꯦ ꯑꯩꯈꯣꯏ ꯃꯈꯣꯡꯅ ꯂꯥꯜꯂꯛꯑꯦꯕ, ꯁꯥꯏꯠꯇ ꯐꯨꯠꯄꯥꯠꯇꯒꯤ ꯑꯁꯨꯝ ꯂꯥꯛꯑꯦ꯫ ꯑꯗꯨꯒ ꯁꯨꯝ ꯂꯥꯛꯑꯒ ꯑꯁꯣꯝ ꯁꯥꯏꯠꯇ ꯀꯩ ꯍꯥꯏꯅꯤ, ꯃꯤꯒꯤ ꯃꯤ ꯉꯥꯛꯇꯅꯤ, ꯆꯠꯐꯝꯒ ꯂꯩꯇꯦ ꯍꯥꯏꯁꯤꯅꯤ꯫ ꯑꯗꯨꯒꯤ ꯁꯨꯝ ꯑꯁꯣꯝ ꯁꯥꯏꯠꯇꯒꯤ ꯂꯥꯛꯑꯒ ꯑꯩꯈꯣꯏ ꯀꯩꯗꯧꯔꯤ, ꯍꯧꯖꯤꯛꯀꯤ ꯂꯥꯆꯤꯠ ꯘꯥꯠ ꯍꯥꯏꯗꯣ ꯑꯁꯣꯝ ꯁꯥꯏꯠꯇꯒꯤ ꯂꯥꯛꯑꯦ, ꯁꯨꯀ꯭ꯂꯦꯁ꯭ꯋꯔ, ꯁꯨꯀ꯭ꯂꯦꯁ꯭ꯋꯔꯗꯩ ꯄꯥꯟ ꯕꯖꯥꯔ, ꯄꯥꯟ ꯕꯖꯥꯔꯗꯒꯤ ꯁꯨꯃꯥꯏꯅ ꯀꯣꯏꯔꯒ ꯀꯩꯅꯣꯗꯣ ꯂꯥꯛꯇꯣꯏꯅꯤ, ꯂꯥꯛꯏꯕ ꯑꯩꯈꯣꯏ ꯀꯩ ꯍꯥꯏꯇꯥꯔꯦ, ꯑꯗꯨ ꯄꯜꯇꯟ ꯕꯖꯥꯔ ꯁꯥꯏꯠꯇꯒꯤ ꯂꯥꯛꯏꯕ꯫ ꯑꯗꯨ ꯑꯁꯤ ꯂꯣꯏ ꯃꯈꯣꯡꯅꯗꯤ ꯒꯥꯔꯤꯁꯨ ꯃꯅꯨꯡ ꯆꯪꯕ ꯄꯤꯗꯦ, ꯇ꯭ꯔꯥꯐꯤꯛ ꯖꯥꯝꯗ ꯁꯨꯝ ꯂꯦꯞꯅ ꯂꯩꯔꯦ꯫ ꯑꯁꯤꯅꯤꯁꯦ ꯂꯝꯕꯤ꯫ ꯉꯁꯤ ꯒꯨꯋꯥꯍꯥꯇꯤꯗ ꯃꯤ ꯀꯌꯥꯝ ꯌꯥꯝ ꯃꯤ ꯂꯥꯛꯏ ꯌꯦꯡꯉꯨ꯫ ꯁꯤꯅ ꯑꯗꯨꯝ ꯐꯩ, ꯐꯨꯠꯄꯥꯠꯇ ꯄꯥꯟ ꯕꯖꯥꯔꯒꯤ ꯁꯤꯒꯅ ꯅꯨꯡꯉꯥꯏ꯫ ꯖꯒꯥ ꯖꯒꯥ ꯇ꯭ꯔꯥꯐꯤꯛ ꯖꯥꯝ, ꯇ꯭ꯔꯥꯐꯤꯛ ꯖꯥꯝ꯫ ꯌꯥꯝ ꯅꯨꯡꯉꯥꯏꯔꯦ, ꯑꯩꯈꯣꯏ ꯀꯣꯏꯊꯣꯛꯎꯔꯦ꯫ ꯅꯨꯡꯁꯥ ꯁꯥꯕꯗ ꯄꯨꯡ 12ꯗꯒꯤ ꯄꯨꯡ 2 ꯐꯥꯎꯅꯤꯁꯦ꯫ ꯅꯨꯡꯁꯥ ꯃꯔꯛꯇ ꯀꯣꯏꯕ ꯍꯥꯏꯗꯣ ꯁꯤꯅꯤꯁꯦ ꯃꯌꯥꯝ꯫ ꯍꯦꯛꯇ ꯃꯇꯝꯁꯦ ꯄꯨꯔꯥ ꯄꯤꯛ ꯇꯥꯏꯝꯅꯤ꯫ ꯑꯁꯤꯒꯁꯨ ꯁꯤ ꯒꯨꯋꯥꯍꯥꯇꯤ ꯐꯖ ꯀꯣꯏꯔꯦ꯫ ꯁꯤꯅ ꯒꯅꯦꯁꯒꯨꯔꯤꯅꯤ ꯃꯌꯥꯝ꯫